ꯍꯧꯖꯤꯛ ꯊꯣꯛꯂꯤꯕ ꯂꯥꯟ ꯑꯁꯤ ꯅꯣꯡꯃꯗꯤ ꯁꯣꯏꯗꯅ ꯂꯣꯏꯈꯤꯒꯅꯤ ꯑꯗꯨꯃꯛꯄꯨ ꯃꯌꯥꯏ ꯀꯥꯕ ꯅꯤꯁꯥꯒꯤ ꯂꯥꯟꯗꯤ ꯇꯨꯡꯒꯤ ꯃꯤꯔꯣꯜ ꯀꯟꯅꯕꯒꯤꯗꯃꯛ ꯃꯈꯥ ꯇꯥꯅ ꯊꯦꯡꯅꯕ ꯃꯊꯧ ꯇꯥꯏ ꯍꯥꯏꯅ ꯀꯪꯂꯩ ꯄꯅꯥꯁꯀꯤ ꯄ꯭ꯔꯦꯁꯤꯗꯦꯟꯠ ꯑꯦꯂꯥꯡꯕꯝ ꯏꯕꯦꯝꯄꯤꯁꯛꯅ ꯐꯣꯡꯗꯣꯔꯛꯂꯤ ꯋꯥꯐꯝꯁꯤꯡ ꯑꯁꯤ ꯀꯪꯂꯩ ꯄꯤꯄꯜ ꯑꯒꯦꯟꯁ ꯅꯥꯔꯀꯣꯇꯤꯛꯁ ꯑꯦꯟ ꯁꯥꯏꯀꯣꯇ꯭ꯔꯣꯄꯤꯛ ꯁꯕꯁꯇꯦꯟꯁ ꯀꯪꯂꯩ ꯄꯅꯥꯁꯀꯤ ꯑꯍꯨꯝꯁꯨꯕ ꯃꯄꯣꯛ ꯀꯨꯝꯑꯣꯟꯒ ꯃꯔꯤ ꯂꯩꯅꯅ ꯃꯅꯤꯄꯨꯔ ꯄ꯭ꯔꯦꯁ ꯀ꯭ꯂꯕꯀꯤ ꯂꯣꯛꯇꯥꯛ ꯍꯣꯜꯗ ꯄꯥꯡꯊꯣꯛꯄ ꯊꯧꯔꯝꯗ ꯃꯍꯥꯛꯅ ꯐꯣꯡꯗꯣꯛꯈꯤꯕꯅꯤ ꯇꯣꯉꯥꯟ ꯇꯣꯉꯥꯟꯕ ꯂꯨꯞ ꯀꯌꯥꯒꯤ ꯂꯨꯆꯤꯡꯕꯁꯤꯡ ꯌꯥꯎꯅ ꯄꯥꯡꯊꯣꯛꯈꯤꯕ ꯊꯧꯔꯝ ꯑꯗꯨꯒ ꯃꯔꯤ ꯂꯩꯅꯅ ꯏꯕꯦꯝꯄꯤꯁꯛꯅ ꯄꯥꯎꯃꯤꯁꯤꯡꯗ ꯍꯥꯏ ꯃꯌꯥꯏ ꯀꯥꯕ ꯆꯤꯟꯖꯥꯛꯇꯒꯤ ꯑꯩꯈꯣꯏꯒꯤ ꯍꯧꯒꯠꯂꯛꯂꯤꯕ ꯅꯍꯥꯁꯤꯡ ꯀꯟꯅꯅꯕꯒꯤ ꯄꯥꯟꯗꯝꯗ ꯑꯃꯗ ꯍꯥꯏꯅ ꯃꯤꯡꯊꯣꯟꯕ ꯂꯨꯞ ꯑꯃ ꯂꯤꯡꯗꯨꯅ ꯊꯕꯛ ꯊꯧꯔꯝ kaya ꯄꯥꯡꯊꯣꯛꯈꯤ ꯑꯗꯨꯕꯨ ꯍꯥꯏꯔꯤꯕ ꯂꯨꯞ ꯑꯁꯤ ꯆꯍꯤ ꯈꯔ ꯊꯕꯛ ꯇꯧꯔꯝꯂꯕ ꯃꯇꯨꯡ ꯂꯦꯞꯈꯤ ꯅꯥꯀꯜ ꯑꯃꯔꯣꯝꯗ ꯃꯌꯥꯏ ꯀꯥꯕ ꯅꯤꯁꯥꯒꯤ ꯄꯣꯠꯂꯝꯅ ꯈꯨꯟꯅꯥꯏ ꯑꯁꯤꯗ ꯄꯤꯔꯛꯄ ꯆꯩꯊꯦꯡꯗꯤ ꯅꯣꯡꯃ ꯅꯣꯡꯃꯒꯤ ꯍꯦꯟꯒꯠꯂꯛꯂꯤ ꯑꯣꯏꯔꯛꯂꯤꯕ ꯐꯤꯚꯝ ꯑꯁꯤꯗ ꯇꯨꯡꯒꯤ ꯃꯤꯔꯣꯜ ꯀꯟꯅꯕꯒꯤꯗꯃꯛ ꯍꯧꯅꯔꯨꯕ ꯅꯥꯏꯗꯅ ꯊꯧꯃꯤ ꯀꯌꯥ ꯑꯃ ꯊꯣꯔꯛꯇꯨꯅ ꯀꯪꯂꯩ ꯄꯅꯥꯁ ꯑꯁꯤ ꯁꯦꯝꯈꯤꯕꯅꯤ ꯍꯧꯖꯤꯛ ꯑꯁꯤ ꯏꯔꯥꯡ ꯃꯅꯨꯡ ꯑꯣꯏꯕꯅ ꯀꯪꯂꯩ ꯄꯅꯥꯁꯅ ꯃꯌꯥꯏ ꯀꯥꯕ ꯅꯤꯁꯥꯒꯤ ꯃꯥꯌꯣꯛꯇ ꯗ꯭ꯔꯥꯏꯚꯅꯆꯤꯡꯕ ꯆꯠꯊꯕꯗ ꯈꯨꯗꯣꯡꯆꯥꯗꯕ ꯈꯔ ꯃꯥꯌꯣꯛꯅꯔꯤ ꯑꯗꯨꯃꯛꯄꯨ ꯃꯌꯥꯏ ꯀꯥꯕ ꯆꯤꯟꯖꯥꯛꯇꯒꯤ ꯇꯨꯡꯒꯤ ꯃꯤꯔꯣꯜ ꯀꯟꯅꯕ ꯃꯈꯜ ꯃꯈꯥ ꯀꯌꯥꯒꯤ ꯈꯣꯡꯊꯥꯡ ꯂꯧꯔꯛꯀꯅꯤ ꯍꯧꯖꯤꯛ ꯊꯣꯛꯂꯤꯕ ꯂꯥꯟ ꯑꯁꯤ ꯅꯣꯡꯃꯗꯤ ꯁꯣꯏꯗꯅ ꯂꯣꯏꯈꯤꯒꯅꯤ ꯑꯗꯨꯃꯛꯄꯨ ꯃꯌꯥꯏ ꯀꯥꯕ ꯅꯤꯁꯥꯒꯤ ꯃꯥꯌꯣꯛꯇꯗꯤ ꯃꯈꯥ ꯇꯥꯅ ꯂꯥꯟꯊꯦꯡꯅꯕꯒꯤ ꯇꯉꯥꯏꯐꯗꯕ ꯂꯩ ꯃꯗꯨ ꯅꯠꯇ꯭ꯔꯕꯗꯤ ꯍꯧꯔꯛꯂꯤꯕ ꯇꯨꯡꯒꯤ ꯃꯤꯔꯣꯜꯅ ꯈꯨꯟꯅꯥꯏ ꯑꯁꯤꯒꯤꯗꯃꯛ ꯆꯠꯀꯗꯕ ꯂꯝꯕꯤ ꯂꯩꯔꯣꯏ ꯂꯝꯗꯝ ꯑꯁꯤꯗꯒꯤ ꯃꯌꯥꯏ ꯀꯥꯕ ꯅꯤꯁꯥꯒꯤ ꯄꯣꯠꯂꯝ ꯃꯔꯨ ꯐꯪꯅ ꯃꯥꯡꯍꯟꯕ ꯍꯥꯏꯕꯁꯤ ꯀꯪꯂꯩ ꯄꯅꯥꯁꯀꯤ ꯂꯦꯡꯗ꯭ꯔꯕ ꯄꯥꯟꯗꯝꯅꯤ ꯍꯥꯏꯅ ꯏꯕꯦꯝꯄꯤꯁꯛꯅ ꯃꯈꯥ ꯇꯥꯅ ꯐꯣꯡꯗꯣꯛꯈꯤ ngasi koki gi lan si oirak bana maram ra kanglup ani gi lan sina maram oiraga apuna thabak se yam phajana thabak se mai puna thabak se pang to pangam de maram di ngasi lan asida akoina driving kari changubada khudong chadaba akoina thoning bathadak kaya amu thoglai adubu war di loi khigani adubu drug ki chaithengi war sidi punsi jupa akoina charon churon matam kya akoina masi khongjang se changchalam da bataragadi tungi mirol se akoina kanba ngamhura doi habidamukta akoina isa singse thomi kaya ma semjara ngasi drug ase maru phangna muthachi habigi pandam da akoina kanglei pana si lingkhat chagi bani aduga loilo loina na akoina lup kaya ma bunjalaga drug ki khongchang se akoina am pamjari bisi maram di kaino akoi tungi miron malhorani aduga akoi maitai kanglei people singse loina manghuragani habigi pandam se masi kandaba yade habisi thawdang da akoina ngasi awana thidana ahing athengba chaba thaba si koi kayumba amta khandana koi punamakna thawna phana ngasi koi mayong na jari bisani